ꯍꯜꯂꯣ, ꯑꯁꯂꯥꯝ ꯑꯂꯩꯀꯨꯝ, welcome back to my channel. ꯉꯁꯤꯒꯤ ꯑꯩꯅ ꯌꯨꯇꯨꯕꯇ ꯉꯁꯤ ꯐꯥꯎꯕꯗ ꯚꯤꯗꯤꯑꯣ ꯊꯥꯒꯠꯂꯛꯄ ꯃꯇꯝꯗ ꯑꯗꯨꯛꯀꯤ ꯃꯇꯤꯛ ꯑꯩꯈꯣꯏꯒꯤ ꯃꯌꯥꯝꯅ ꯁꯞꯄꯣꯔꯠ ꯇꯧꯕꯤ, ꯑꯗꯨꯒ ꯑꯩꯒꯤ ꯀꯣꯃꯦꯟꯁꯤꯡꯗ ꯇꯣꯏ ꯇꯣꯏꯅ ꯑꯩꯒꯤ ꯀꯣꯃꯦꯟ ꯄꯤꯕꯤꯔꯛꯄ, ꯑꯩꯒꯤ ꯚꯤꯗꯤꯑꯣꯗ ꯀꯣꯃꯦꯟ ꯄꯤꯕꯤꯔꯛꯄ ꯈꯔꯗꯤ ꯂꯩꯖꯩ꯫ ꯑꯗꯨꯕꯨ ꯃꯤꯡ ꯑꯣꯏꯅ ꯄꯟꯖꯔꯛꯄꯗ, ꯍꯥꯏꯗꯤ RK ꯑꯊꯣꯏꯕ ꯀꯃꯦꯟ ꯍꯜꯂꯛꯇꯦ ꯍꯥꯏꯗꯨꯅ ꯋꯥꯔꯧꯕꯤꯒꯅꯨ, ꯑꯃꯁꯨꯡ ꯑꯔꯤꯞ ꯑꯔꯤꯕꯝ, ꯕ꯭ꯔꯣ ꯀꯤꯡꯗꯝ, ꯌꯨꯇꯨꯕꯔꯅꯤ ꯕ꯭ꯔꯣ ꯀꯤꯡꯗꯝ ꯍꯥꯏꯁꯤ꯫ ꯑꯗꯨ ꯋꯥꯔꯧꯕꯤꯒꯅꯨ, ꯑꯩꯅ ꯉꯁꯤ ꯚꯤꯗꯤꯑꯣ ꯇꯧꯖꯔꯛꯄꯁꯤꯗ ꯍꯥꯏꯗꯤ ꯑꯁꯣꯏꯕ ꯑꯔꯥꯟ ꯈꯨꯗꯤꯡꯃꯛ ꯌꯥꯎꯕꯤꯔꯕꯁꯨ ꯉꯥꯛꯄꯤꯒꯅꯤ꯫ ꯑꯗꯨꯒ RK ꯑꯊꯣꯏꯕ ꯑꯃꯁꯨꯡ ꯕ꯭ꯔꯣ ꯀꯤꯡꯗꯝ, ꯑꯔꯤꯞ ꯑꯔꯤꯕꯝ, ꯑꯗꯨꯒ ꯁꯃꯤꯎꯜꯂꯥ ꯍꯥꯏꯅ ꯑꯃꯁꯨ ꯀꯣꯃꯦꯟ ꯄꯤꯕꯤꯔꯛꯑꯦ꯫ ꯑꯗꯨ ꯌꯥꯔꯒꯗꯤ ꯑꯗꯨꯃꯛ ꯑꯩꯈꯣꯏ ꯁꯞꯄꯣꯔꯠ ꯇꯧꯃꯤꯟꯅꯁꯤ꯫ ꯑꯩꯒ ꯋꯥꯔꯤ ꯁꯥꯟꯅꯅꯤꯡꯕꯒꯤꯁꯨ ꯑꯄꯥꯝꯕ ꯂꯩꯔꯝꯒꯅꯤ, ꯑꯗꯨꯕꯨ ꯐꯣꯟ ꯅꯝꯕꯔꯗꯤ ꯑꯩꯅ ꯍꯥꯞꯇꯕꯅ ꯃꯔꯝ ꯑꯣꯏꯔꯒ ꯃꯌꯥꯝꯗ ꯀꯟꯗꯤꯁꯟ ꯑꯃ ꯌꯥꯔꯝꯃꯔꯣꯏ, ꯈꯨꯗꯣꯡꯆꯥꯗꯕ ꯑꯃ ꯂꯩꯔꯝꯃꯅꯤ꯫ ꯑꯗꯨꯅ ꯑꯩ ꯐꯣꯟ ꯅꯝꯕꯔ ꯑꯩꯒꯤ ꯚꯤꯗꯤꯑꯣꯁꯤꯗ ꯑꯗꯨꯝ ꯍꯥꯞꯆꯔꯕꯅꯤ꯫ ꯑꯗꯣ ꯚꯤꯗꯤꯑꯣꯁꯤꯗ ꯑꯗꯨꯝ ꯍꯥꯞꯆꯕꯁꯤꯗ ꯃꯌꯥꯝꯅ ꯑꯗꯨꯝ ꯁꯤꯗ ꯐꯣꯟ ꯇꯧꯕꯤꯔꯛꯇꯨꯅ ꯑꯗꯨꯝ ꯋꯥꯔꯤ ꯁꯥꯟꯅꯕ ꯌꯥꯒꯅꯤ꯫ ꯑꯗꯨꯒ ꯃꯌꯥꯝꯅ ꯑꯩꯒꯤ ꯁꯕꯁꯀ꯭ꯔꯥꯏꯕ ꯍꯥꯏꯗꯤ 230 ꯌꯧꯔꯦ꯫ ꯑꯗꯣ ꯃꯌꯥꯝꯒꯤ ꯁꯞꯄꯣꯔꯠꯅꯅꯤ ꯃꯁꯤ, ꯃꯌꯥꯝꯒꯤ ꯁꯞꯄꯣꯔꯠ ꯌꯥꯎꯗ꯭ꯔꯒꯗꯤ ꯑꯩ ꯉꯝꯖꯕ ꯅꯠꯇꯦ꯫ ꯑꯗꯨꯅ ꯃꯌꯥꯝꯅ ꯑꯩꯒꯤ ꯆꯦꯅꯦꯜ ꯑꯁꯤꯕꯨ ꯁꯞꯄꯣꯔꯠ ꯇꯧꯕꯤꯔꯒ, ꯁꯕꯁꯀ꯭ꯔꯥꯏꯕ ꯇꯧꯕꯤꯔꯒ, ꯑꯩꯒꯤ ꯚꯤꯗꯤꯑꯣꯁꯤꯡꯗ ꯑꯁꯣꯏ ꯑꯔꯥꯟ ꯈꯨꯗꯤꯡꯃꯛ ꯌꯥꯎꯔꯕꯁꯨ ꯉꯥꯛꯃꯤꯟꯅꯁꯤ꯫ ꯑꯗꯨꯒ ꯃꯌꯥꯝꯅ ꯇꯧꯍꯟꯅꯤꯡꯕ ꯚꯤꯗꯤꯑꯣ ꯀꯌꯥ ꯑꯃ ꯂꯩꯔꯝꯒꯅꯤ, ꯑꯗꯨꯒ ꯁꯛꯍꯟꯅꯤꯡꯕ, ꯍꯥꯏꯗꯤ ꯃꯨꯀꯥꯂꯃꯥꯒꯤ ꯑꯣꯏꯔꯁꯨ ꯀꯩꯒꯤ ꯑꯣꯏꯔꯁꯨ ꯃꯌꯥꯝ ꯑꯃ ꯂꯩꯔꯝꯒꯅꯤ꯫ ꯑꯗꯨꯅ ꯑꯗꯨꯒꯨꯝꯕ ꯀꯌꯥ ꯀꯌꯥꯗꯣ ꯍꯥꯏꯕꯤꯔꯛꯂꯒ ꯑꯩꯒꯤ ꯐꯣꯟ ꯅꯝꯕꯔꯁꯤ, ꯋꯥꯆꯞꯁꯤ, ꯑꯩꯒꯤ ꯋꯥꯆꯞꯁꯤ ꯄꯥꯏꯖꯕꯅꯦ ꯑꯩꯒꯤ ꯅꯝꯕꯔꯁꯤꯗ, ꯑꯗꯨꯒ ꯁꯤꯗ ꯑꯗꯨꯝ ꯊꯥꯕꯤꯔꯛꯂꯒ ꯑꯗꯨꯝ ꯍꯥꯏꯗꯤ ꯋꯥꯔꯤ ꯁꯥꯟꯅꯔꯒ ꯑꯗꯨꯃꯥꯏꯅ ꯇꯧꯔꯁꯤ꯫ ꯑꯗꯨꯒ ꯃꯌꯥꯝꯅ ꯑꯩꯒꯤ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ, ꯑꯃꯁꯨꯡ ꯉꯁꯤ ꯈꯛꯇ ꯅꯧꯅ ꯌꯦꯡꯕꯤꯕ ꯇꯥꯔꯒꯗꯤ ꯑꯩ ꯆꯦꯅꯦꯜ ꯁꯕꯁꯀ꯭ꯔꯥꯏꯕ ꯇꯧꯕꯤꯌꯨ꯫ ꯑꯗꯨ ꯈꯛꯇꯅꯦ ꯑꯩꯅ ꯍꯥꯏꯖꯔꯤꯕ ꯃꯌꯥꯝ꯫ ꯑꯗꯨꯒ ꯃꯌꯥꯝꯒꯤ ꯑꯄꯥꯝꯕꯗꯣ ꯑꯩ ꯑꯗꯨꯝ ꯐꯣꯡꯗꯣꯛꯆꯔꯛꯀꯦ꯫ ꯃꯌꯥꯝꯒꯤ ꯑꯄꯥꯝꯕ, ꯑꯅꯤꯡ ꯑꯄꯥꯝꯕꯗꯣ ꯈꯨꯗꯤꯡꯃꯛ ꯑꯩ ꯑꯗꯨꯝ ꯍꯥꯏꯖꯔꯛꯀꯦ ꯍꯥꯏꯕꯗꯨꯅꯤ ꯑꯩꯅ ꯃꯌꯥꯝꯗ ꯉꯁꯤ ꯊꯝꯖꯔꯤꯁꯤ꯫ ꯑꯗꯨꯒ ꯑꯩꯈꯣꯏꯒꯤ ꯀꯃꯦꯟ ꯄꯤꯕꯤꯔꯛꯄ ꯃꯌꯥꯝ ꯑꯗꯨꯝ ꯀꯃꯦꯟ ꯄꯤꯕꯤꯔꯛꯎ꯫ ꯑꯗꯨꯝ ꯂꯦꯞꯄ ꯂꯩꯇꯅ ꯑꯗꯨꯝ ꯑꯩꯅ ꯊꯥꯒꯠꯂꯛꯄ ꯚꯤꯗꯤꯑꯣꯁꯤꯡꯗ ꯀꯃꯦꯟ ꯑꯗꯨꯝ ꯄꯤꯕꯤꯌꯨ꯫ ꯃꯌꯥꯝꯒꯤꯗꯃꯛꯇ ꯑꯩ ꯑꯗꯨꯝ ꯁꯦꯕꯥ ꯇꯧꯖꯈꯤꯒꯦ ꯍꯥꯏꯕꯁꯦ ꯑꯩ ꯃꯌꯥꯝꯗ ꯊꯝꯖꯔꯒ ꯉꯁꯤꯒꯤ ꯚꯤꯗꯤꯑꯣꯁꯤ ꯁꯤꯗ ꯃꯇꯥꯡ ꯑꯁꯤꯗ ꯀꯥꯏꯅꯔꯁꯤ ꯃꯌꯥꯝ꯫ ꯑꯗꯨꯒ ꯑꯩ ꯑꯅꯧꯕ ꯚꯤꯗꯤꯑꯣ ꯉꯁꯤꯗꯒꯤ ꯊꯥꯒꯠꯂꯛꯀꯅꯤ꯫ ꯑꯗꯨꯒ ꯃꯌꯥꯝ ꯌꯦꯡꯃꯤꯟꯅꯔꯁꯤ ꯍꯥꯏꯕꯗꯨꯅꯦ ꯑꯩꯅ ꯃꯌꯥꯝꯗ ꯉꯁꯤ ꯊꯝꯖꯔꯤꯁꯤ꯫ ꯑꯗꯣ ꯃꯌꯥꯝ ꯀꯥꯏꯅꯔꯁꯤ꯫ ꯑꯁꯂꯥꯃꯨ ꯑꯂꯥꯏꯀꯨꯝ꯫